Power up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ꯫ Good afternoon. Elite ꯇꯤꯚꯤꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯑꯩꯍꯥꯛ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯁꯤꯗ ꯀꯥꯔꯇꯨꯟꯁꯤ ꯌꯦꯡꯕꯤꯌꯨ꯫ ꯑꯩꯈꯣꯏꯒꯤ ꯕꯤꯚꯤꯑꯦꯁꯇ ꯁꯝꯃꯤꯕ ꯑꯩꯈꯣꯏꯒꯤ ꯁꯤꯝꯕꯣꯂꯤꯛ ꯑꯣꯏꯅ ꯂꯧꯔꯤꯕꯁꯤ ꯑꯩꯈꯣꯏ ꯅꯣꯡꯕꯥꯟꯒꯤ ꯇꯥꯔꯅꯤ꯫ ꯃꯥꯅ ꯃꯁꯥꯃꯛꯀꯤ ꯅꯣꯡꯕꯥꯟꯅꯤ ꯍꯥꯏꯖꯔꯦ꯫ ꯑꯗꯨꯒ ꯃꯥꯅ ꯍꯥꯏꯕꯁꯤ, "ꯅꯣꯡꯕꯥꯟ ꯑꯩꯅ ꯍꯥꯏꯔꯤꯁꯦ ꯃꯌꯥꯝ ꯇꯥꯕꯤꯌꯨ꯫ ꯏꯀꯥꯏꯕ ꯈꯪꯗꯕ ꯍꯥꯏꯕꯁꯤ ꯇꯥꯏꯕꯪ ꯃꯤꯒꯤ ꯑꯆꯧꯕ ꯒꯨꯟ ꯑꯃꯅꯤ꯫ ꯏꯀꯥꯏꯕꯗꯤ ꯀꯩꯁꯨ ꯅꯠꯇꯦ꯫ ꯉꯁꯤ ꯈꯔ ꯐ, ꯍꯌꯦꯡꯅ ꯑꯃꯨꯛ ꯈꯔ ꯐ, ꯍꯪꯆꯤꯠꯇꯤ ꯄꯨꯡꯐ ꯐꯔꯅꯤ꯫ ꯅꯨꯡꯉꯥꯏꯕꯤꯌꯨ, ꯆꯠꯊꯕꯤꯌꯨ, ꯁꯤꯒꯗꯕ ꯃꯄꯣꯛꯅꯦꯅ" ꯍꯧꯖꯤꯛ ꯃꯥꯅ ꯃꯤꯁꯤꯡꯁꯤ ꯏꯀꯥꯏꯕ ꯁꯨꯝ ꯈꯪꯉꯛꯇꯕ ꯍꯥꯏꯇꯥꯔꯦ꯫ ꯇꯧꯔꯨ ꯇꯧꯔꯨ ꯍꯧꯖꯤꯛ ꯇꯧꯔꯤꯕ ꯊꯣꯛꯂꯛꯏꯕ ꯊꯧꯗꯣꯛ ꯋꯥꯊꯣꯛ ꯃꯌꯥꯝ ꯑꯃ, ꯂꯨꯆꯤꯡꯕ ꯃꯌꯥꯝ ꯑꯃ ꯆꯦꯟꯅꯩ ꯍꯥꯏꯕ, ꯑꯗꯨꯒꯤ ꯇꯧꯕ ꯃꯌꯥꯝ ꯉꯥꯡꯅꯔꯤꯕ, ꯁꯦꯡꯗꯣꯛꯍꯜꯂꯤꯕ, ꯑꯗꯒꯤ ꯑꯅꯥꯕ ꯅꯣꯡꯃꯩꯅ ꯄꯥꯜꯂꯕ ꯍꯣꯁꯄꯤꯇꯥꯜꯗ ꯂꯩꯕꯗꯨꯕꯨ ꯆꯪꯉ ꯆꯪꯉꯒ ꯁꯤꯗꯩꯗ ꯃꯗꯨ ꯑꯥꯏꯟꯅ ꯌꯥꯔꯤꯕ꯭ꯔꯥ ꯌꯥꯗꯕ꯭ꯔꯥ ꯈꯪꯗꯦ, ꯑꯗꯨꯝ ꯆꯪꯉ ꯆꯪꯉ ꯁꯦꯡꯗꯣꯛꯅꯕ ꯈꯣꯠꯄ ꯃꯊꯪ ꯃꯊꯪ ꯇꯧꯅꯔꯤ ꯃꯌꯥꯝꯁꯤꯅꯤ꯫ ꯑꯗꯨꯅ ꯁꯤꯒꯨꯝꯕ ꯃꯌꯥꯝꯁꯤ ꯎꯔꯀꯥꯟꯗ ꯑꯩꯈꯣꯏꯒꯤ ꯃꯤꯑꯣꯏꯕꯒꯤ ꯏꯀꯥꯏꯕꯁꯤ ꯈꯪꯉꯛꯇ꯭ꯔꯗꯤ ꯑꯩꯈꯣꯏ ꯃꯃꯥꯡꯗꯗꯤ ꯆꯠꯅꯕ ꯈꯣꯠꯅꯕ ꯃꯌꯥꯝ ꯑꯃ ꯂꯩꯒꯦ, ꯑꯩ ꯑꯗꯒꯤ ꯏꯂꯦꯛꯁꯟ ꯇꯧ ꯇꯥꯔꯗꯤ ꯃꯗꯨ ꯅꯠꯇꯦ ꯍꯥꯏꯕ ꯁꯦꯡꯗꯣꯛꯄ, ꯅꯠꯇ꯭ꯔꯒꯅ ꯃꯣꯔꯦꯜ ꯒ꯭ꯔꯥꯎꯟꯗ ꯃꯥꯒꯤ ꯊꯕꯛ ꯊꯥꯗꯣꯛꯄꯅꯆꯤꯡꯕ ꯃꯌꯥꯝ ꯑꯃ ꯑꯩꯈꯣꯏ ꯆꯠꯅꯕ ꯊꯦꯡꯅꯈ꯭ꯔꯦ꯫ ꯑꯗꯣ ꯃꯅꯤꯄꯨꯔꯗꯗꯤ ꯁꯨꯝꯕ ꯀꯌꯥ ꯎꯗꯦ꯫ ꯑꯗꯨꯅꯦ, ꯑꯗꯒꯤ ꯑꯃꯨꯛ ꯄ꯭ꯔꯨꯐ ꯂꯩꯕ꯭ꯔꯥ, ꯏꯚꯤꯗꯦꯟꯁ ꯂꯩꯕ꯭ꯔꯥ, ꯑꯗꯨꯅ ꯃꯊꯪ ꯃꯊꯪ ꯃꯊꯪꯅꯤ ꯇꯧꯅꯒꯗꯕ ꯃꯌꯥꯝꯁꯤꯡꯁꯦ꯫ ꯑꯗꯩ ꯀꯔꯤꯒꯤꯗꯃꯛꯇ ꯑꯣꯏꯗꯕ ꯉꯥꯡꯗꯣꯔꯤꯕꯅꯣ? ꯍꯥꯏꯕꯅꯆꯤꯡꯕ ꯃꯌꯥꯝ ꯑꯃ ꯀꯔꯤꯒꯤ ꯑꯣꯟꯅꯈꯤꯕꯅꯣ ꯍꯥꯏꯕ, ꯑꯗꯒꯤ ꯇꯧꯔꯤꯕ ꯃꯤꯗꯨꯅ ꯑꯃꯨꯛ ꯁꯦꯡꯗꯣꯛꯄ, ꯑꯗꯩ ꯄ꯭ꯔꯨꯐ ꯂꯩꯕ꯭ꯔꯥ, ꯏꯚꯤꯗꯦꯟꯁ ꯂꯩꯕ꯭ꯔꯥ, ꯍꯧꯖꯤꯛ ꯃꯅꯤꯄꯨꯔꯁꯤ ꯃꯁꯤꯒꯤ ꯃꯇꯥꯡ ꯅꯩꯅꯕꯁꯦ ꯂꯦꯞꯇꯦ꯫ ꯑꯗꯨꯅ ꯁꯨꯝ ꯏꯀꯥꯏꯕꯒꯤ ꯃꯇꯥꯡꯁꯦ ꯂꯥꯛꯑꯀꯥꯟꯗꯅꯤ ꯃꯥꯏꯁꯦ꯫ ꯅꯣꯡꯕꯥꯟꯁꯦ ꯑꯩꯈꯣꯏ ꯅꯣꯡꯕꯥꯟ ꯃꯩ ꯊꯥꯕ ꯍꯥꯏꯅ ꯑꯗꯨꯝ ꯈꯪꯅꯕꯗꯨꯅꯤ꯫ ꯑꯩꯈꯣꯏ ꯊꯣꯏꯕꯤꯗ ꯉꯥꯏꯍꯥꯛ ꯂꯩꯇꯅ ꯍꯪꯕ, ꯑꯗꯨꯒ ꯊꯣꯏꯕꯤꯅꯗꯤ ꯂꯥꯏꯔꯕ, ꯑꯗꯨ ꯈꯝꯕꯗ ꯅꯨꯡꯁꯤꯖꯕ, ꯃꯗꯨꯒꯤ ꯏꯇꯩ ꯅꯣꯡꯕꯥꯟ ꯃꯩ ꯊꯥꯕ ꯀꯥꯏꯅꯒ ꯇꯧꯕ ꯃꯌꯥꯝ ꯑꯃꯒ ꯐꯣꯡꯗꯣꯛꯅꯕ ꯃꯌꯥꯝ ꯂꯩꯕꯗꯨꯅꯤ꯫ ꯑꯗꯨꯅ ꯅꯣꯡꯕꯥꯟ ꯑꯩꯅ ꯍꯥꯏꯔꯤꯕꯁꯦ ꯃꯌꯥꯝ ꯇꯥꯕꯤꯌꯨ, ꯃꯃꯥꯏ ꯈꯔ ꯊꯥꯏ ꯑꯩꯈꯣꯏꯒꯤ ꯋꯥꯔꯤꯗꯨꯒꯤ ꯃꯇꯨꯡ ꯏꯟꯅ ꯃꯣꯏꯔꯥꯡ ꯀꯪꯂꯩꯔꯣꯟꯗ꯫ ꯑꯗꯨꯅ ꯏꯀꯥꯏꯕ ꯈꯪꯗꯕ ꯍꯥꯏꯕꯁꯦ ꯇꯥꯏꯕꯪꯕꯒꯤ ꯑꯆꯧꯕ ꯒꯨꯟ ꯑꯃꯅꯤ꯫ ꯏꯀꯥꯏꯕꯗꯤ ꯀꯩꯁꯨ ꯅꯠꯇꯦ꯫ ꯉꯁꯤ ꯈꯔ ꯐ, ꯍꯌꯦꯡ ꯑꯃꯨꯛ ꯈꯔ ꯐ, ꯍꯪꯆꯤꯠꯇꯤ ꯄꯨꯡꯐ ꯐꯔꯅꯤ꯫ ꯅꯨꯡꯉꯥꯏꯕꯤꯌꯨ, ꯆꯠꯊꯕꯤꯌꯨ, ꯁꯤꯒꯗꯕ ꯃꯄꯣꯛꯅꯦꯅ ꯇꯧꯅꯔꯤꯕ ꯃꯌꯥꯝꯁꯦ ꯎꯕꯗꯨꯗ ꯌꯥꯝꯅ ꯐꯖꯅ ꯁꯩꯊꯥꯔꯛꯄ ꯑꯗꯨꯒꯨꯝꯕ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯑꯩꯈꯣꯏ ꯁꯥꯔꯣꯏ ꯉꯥꯔꯣꯏꯁꯤ ꯑꯩꯈꯣꯏꯅ ꯌꯥꯝ ꯀꯤꯅꯕꯅꯤ꯫ ꯂꯝꯇꯥ ꯊꯥꯡꯖꯒꯤ ꯀꯔꯤꯒꯤ ꯍꯦꯟꯖꯨ ꯅꯍꯥꯒꯤ ꯀꯩ ꯃꯇꯝꯗ ꯑꯩꯈꯣꯏꯅ ꯁꯥꯔꯣꯏ ꯉꯥꯔꯣꯏ ꯍꯥꯏꯔꯒꯗꯤ ꯋꯥꯔꯤꯗ ꯑꯗꯨꯝ ꯌꯥꯎꯔꯒ ꯂꯥꯛꯄꯗꯨꯅꯤ꯫ ꯑꯗꯨꯅ ꯌꯥꯝꯅ ꯁꯥꯊꯤꯕ ꯍꯦꯟꯖꯨ ꯅꯍꯥꯒ ꯐꯥꯔꯒ ꯇꯧꯈꯤꯕ ꯃꯌꯥꯝ ꯑꯃ, ꯋꯥꯔꯤ ꯆꯤꯡꯕꯨꯟ ꯃꯌꯥꯝ ꯑꯃ ꯂꯩꯕꯗꯨꯅꯤ꯫ ꯑꯗꯨꯗ ꯑꯩꯈꯣꯏꯒꯤ ꯁꯥꯔꯣꯏ ꯉꯥꯔꯣꯏꯁꯤ ꯃꯅꯤꯄꯨꯔꯗ ꯂꯥꯛꯄꯒꯤ ꯁꯤꯟꯅꯤ꯫ ꯑꯗ ꯁꯔꯣꯏꯁꯤꯅ ꯉꯥꯏꯔꯦ, "ꯀꯔꯤꯅꯣꯅꯦ?" ꯉꯥꯔꯣꯏꯁꯤꯅ ꯍꯥꯏꯕ, "ꯀꯔꯤꯅꯣꯅꯦ ꯁꯔꯣꯏ, ꯅꯪꯅ ꯑꯗꯨꯛ ꯀꯤꯔꯤꯗꯨꯅꯅ?" ꯑꯗ ꯃꯥꯅ, ꯁꯔꯣꯏꯁꯤꯅ ꯍꯥꯏꯔꯦ, "ꯍꯦ, ꯀꯟꯅ ꯉꯥꯡꯅꯨ ꯉꯥꯔꯣꯏ, ꯅꯣꯡꯃꯩ ꯍꯣꯡꯕ ꯂꯝꯗꯝꯅꯤ, ꯇꯝꯕ ꯉꯝꯗꯦꯀꯣꯅ"꯫ ꯍꯧꯖꯤꯛꯁꯤ ꯃꯅꯤꯄꯨꯔꯁꯤ ꯅꯣꯡꯃꯩꯁꯦ ꯑꯗꯨꯝ ꯅꯣꯡꯃꯒꯤ ꯑꯃ ꯀꯥꯞꯁꯤꯜꯂꯝꯃꯦ, ꯑꯃ ꯀꯥꯞꯄꯒ ꯍꯥꯠꯇꯣꯛꯑꯝꯃꯦ, ꯑꯗꯨꯝ ꯑꯩꯈꯣꯏ ꯍꯟꯗꯛꯀꯤ ꯆꯌꯣꯜꯁꯤꯗꯩꯗ ꯑꯗꯨꯝ ꯇꯥꯕ ꯐꯪꯉꯤ꯫ ꯅꯣꯡꯃꯩ ꯀꯥꯞꯁꯤꯜꯂꯝꯕ, ꯗꯨꯀꯥꯟꯗ ꯀꯥꯞꯁꯤꯜꯂꯝꯕ, ꯊꯕꯛ ꯁꯨꯔꯒ ꯂꯩꯕ ꯃꯤ ꯅꯣꯡꯃꯩꯅ ꯀꯥꯞꯄꯒ ꯍꯥꯠꯂꯝꯕ, ꯒ꯭ꯔꯦꯅꯦꯗ ꯊꯝꯖꯤꯜꯂꯝꯕ, ꯑꯗꯒꯤ ꯃꯩꯔꯥ ꯄꯥꯏꯕꯤꯒꯤ ꯂꯤꯗꯔꯒꯤꯗ ꯅꯣꯡꯃꯩ ꯀꯥꯞꯁꯤꯜꯂꯝꯕ, ꯑꯗꯨ ꯂꯦꯞꯇꯦ ꯃꯅꯤꯄꯨꯔꯁꯦ꯫ ꯑꯗꯨꯅ ꯅꯣꯡꯃꯩꯁꯦ ꯌꯥꯝ ꯃꯔꯨ, ꯌꯥꯝ ꯍꯣꯡꯕ ꯃꯇꯝꯅꯤ, ꯅꯣꯡꯃꯩꯁꯦ ꯌꯥꯝ ꯍꯣꯡꯉꯦ ꯃꯅꯤꯄꯨꯔꯗ, ꯂꯣꯏ ꯐꯪꯉꯦ, ꯑꯦꯚꯥꯏꯂꯦꯕꯜ ꯑꯣꯏꯔꯦ꯫ ꯑꯗꯨꯅ ꯑꯩꯈꯣꯏꯒꯤ ꯇꯦꯛꯁꯥꯁꯀꯤ ꯇꯥꯏꯞꯇꯒ ꯂꯥꯛꯀꯗ꯭ꯔꯥ, ꯂꯥꯏꯁꯦꯟꯁ ꯄꯥꯏꯕ ꯄꯥꯏꯗꯕ ꯃꯌꯥꯝ ꯑꯃ ꯇꯧꯅꯔꯛꯄ, ꯑꯗꯨꯒꯤ ꯐꯤꯕꯝ ꯎꯕꯗꯨꯗꯅꯤ ꯍꯥꯏꯁꯦ꯫ ꯑꯗꯨꯅ ꯁꯔꯣꯏ ꯉꯥꯔꯣꯏꯕꯨ ꯃꯅꯤꯄꯨꯔꯗ ꯂꯥꯛꯄꯗ ꯀꯤꯕꯒꯤ ꯐꯤꯕꯝꯅꯤ꯫ ꯑꯗꯨꯅ ꯃꯥꯅ ꯉꯥꯔꯣꯏꯁꯤꯅ ꯍꯥꯏꯕꯅꯤ, "ꯀꯔꯤꯅꯣꯅꯦ ꯁꯔꯣꯏ, ꯅꯪꯅ ꯑꯗꯨꯛ ꯀꯤꯔꯤꯗꯨꯕꯨ?" ꯍꯥꯏꯅ꯫ ꯑꯗꯨꯗ ꯉꯥꯔꯣꯏꯗꯨꯅ ꯍꯥꯏꯗꯨꯅ ꯍꯥꯏꯔꯦ, ꯁꯔꯣꯏꯅ ꯍꯥꯏꯔꯦ, "ꯀꯟꯅ ꯉꯥꯡꯅꯨ ꯉꯥꯔꯣꯏ, ꯅꯣꯡꯃꯩ ꯍꯣꯡꯕ ꯂꯝꯗꯝꯅꯤ, ꯇꯝꯕ ꯉꯝꯗꯦꯀꯣꯅ"꯫ ꯌꯥꯝꯅ ꯐꯖꯕ, ꯁꯤꯁꯨ ꯋꯥꯍꯟꯊꯣꯛ ꯑꯃ ꯄꯤꯕ ꯀꯥꯔꯇꯨꯟꯅꯤꯅ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦ ꯑꯁꯤꯗ ꯑꯩꯈꯣꯏ ꯗꯥꯟꯁ ꯇꯧꯕ ꯃꯟꯇ꯭ꯔꯤ ꯑꯃꯅꯦ ꯎꯔꯤꯁꯤ꯫ ꯑꯗꯣ ꯃꯥꯏ ꯅꯨꯄꯤꯁꯤꯅ ꯍꯥꯏ, "ꯅꯈꯣꯡꯒꯗꯣ ꯈꯞꯇꯅ ꯗꯥꯟꯁ ꯇꯧꯈ꯭ꯔꯦꯅꯦ, ꯌꯥꯝ ꯗꯥꯟꯁ ꯇꯧꯈ꯭ꯔꯦꯅꯦ꯫ ꯍꯟꯗꯛꯇꯤ ꯃꯤꯡ ꯂꯥꯎꯊꯣꯛꯄꯁꯤꯗ ꯌꯥꯎꯔꯤꯕꯁꯤꯗꯤ ꯃꯃꯥꯡꯒꯤ ꯁꯔꯀꯥꯔꯗ ꯇꯥꯏꯅꯕ ꯅꯨꯡꯉꯥꯏꯗꯧ ꯃꯥꯟꯗꯦ꯫ ꯍꯧꯖꯤꯛ ꯃꯌꯥꯝꯅ ꯂꯣꯏ ꯈꯪꯅꯔꯕꯅꯤ, ꯑꯩꯈꯣꯏꯅ ꯑꯦꯛꯁꯄ꯭ꯂꯦꯟ ꯇꯧꯗ꯭ꯔꯁꯨ ꯀꯅꯥꯅꯣ ꯀꯔꯤꯅꯣ ꯍꯥꯏꯅꯕꯒꯤ ꯃꯌꯥꯝ ꯑꯃ ꯑꯩꯈꯣꯏꯒꯤ ꯗꯥꯟꯁꯔ MLA, dancer minister ꯀꯥꯏꯅ ꯃꯃꯤꯡ ꯊꯣꯟꯕ ꯃꯌꯥꯝ ꯑꯃꯁꯨ ꯂꯩꯔꯦ꯫ ꯑꯗꯣ ꯍꯧꯖꯤꯛꯀꯤ ꯗꯥꯟꯁ ꯇꯧꯕꯒꯤꯗꯨꯗ ꯃꯥꯏ ꯅꯨꯄꯤꯗꯨꯅ ꯑꯩꯈꯣꯏꯒꯤ ꯉꯁꯥꯏꯒꯤ ꯀꯥꯔꯇꯨꯅꯤꯁꯁꯤꯅ ꯁꯥꯖꯤꯜꯂꯀꯥꯟꯗ ꯃꯥꯒꯤ ꯀ꯭ꯔꯤꯌꯦꯁꯟ ꯍꯥꯏꯇꯥꯔꯦ, ꯃꯥꯅ ꯏꯃꯥꯖꯤꯅꯦꯁꯟ ꯑꯃ ꯇꯧꯔꯀꯥꯟꯗ ꯄꯨꯊꯣꯔꯛꯄꯅꯤ꯫ ꯅꯈꯣꯡꯒꯗꯣ ꯈꯞꯇꯅ ꯗꯥꯟꯁ ꯇꯧꯈ꯭ꯔꯦꯅꯦ꯫ ꯍꯟꯗꯛꯇꯤ ꯃꯤꯡ ꯂꯥꯎꯊꯣꯛꯄꯁꯤꯗ ꯌꯥꯎꯔꯤꯕꯁꯤꯗꯤ ꯃꯃꯥꯡꯒꯤ ꯁꯔꯀꯥꯔꯗ ꯇꯥꯏꯅꯕ ꯅꯨꯡꯉꯥꯏꯗꯧ ꯃꯥꯟꯗꯦꯀꯣ ꯍꯥꯏꯅ ꯍꯥꯏꯖꯅꯤ꯫ ꯑꯗꯣ ꯑꯦꯅꯤ ꯏꯁꯨ ꯂꯥꯛꯑꯀꯥꯟꯗ ꯑꯩꯈꯣꯏ, ꯍꯣꯏ, ꯀꯟꯇꯤꯅ꯭ꯌꯨꯁ ꯄ꯭ꯔꯣꯁꯦꯁꯅꯤ꯫ ꯁꯔꯀꯥꯔ, ꯑꯩꯈꯣꯏꯒꯤ ꯂꯩꯉꯥꯛ ꯑꯃ ꯍꯥꯏꯕꯁꯤ ꯃꯃꯥꯡꯗ ꯇꯧꯔꯝꯕ ꯃꯌꯥꯝ ꯑꯃ, ꯃꯇꯝ ꯑꯃꯗ NPPꯅ ꯄꯥꯜꯂꯝꯕ, ꯀꯣꯡꯒ꯭ꯔꯦꯁꯅ ꯄꯥꯜꯂꯝꯕ, ꯃꯊꯪ ꯃꯊꯪꯅꯤꯗꯅ ꯃꯃꯥꯡꯒꯤ ꯁꯔꯀꯥꯔ ꯃꯃꯥꯡꯒꯤꯗ ꯁꯨꯝ ꯇꯥꯏꯅꯕ ꯂꯩꯔꯒꯗꯤ ꯍꯧꯖꯤꯛꯁꯦ ꯑꯗꯨꯝ ꯀꯩ ꯍꯥꯏꯇꯥꯔꯦ, ꯂꯦꯝ ꯑꯦꯛꯁꯀ꯭ꯌꯨꯁ ꯑꯃ ꯄꯤꯕ ꯍꯥꯏꯇꯥꯔꯦ꯫ ꯑꯗꯨꯝ ꯑꯩꯈꯣꯏ ꯃꯃꯥꯡꯒꯤ ꯁꯔꯀꯥꯔꯗ ꯑꯗꯨꯝ ꯇꯥꯏꯅꯕ꯫ ꯍꯣꯏ, ꯑꯩꯈꯣꯏ ꯍꯤꯁꯇ꯭ꯔꯤꯗ ꯇꯣꯉꯥꯟ ꯇꯣꯉꯥꯟꯕ ꯅꯤꯡꯊꯧ ꯀꯌꯥꯒꯤ ꯍꯥꯛꯇꯛꯇ ꯊꯣꯛꯈꯤꯕ ꯊꯧꯗꯣꯛ ꯋꯥꯊꯣꯛ ꯀꯌꯥ ꯑꯃ, ꯑꯗꯨꯅ ꯑꯩꯈꯣꯏꯒꯤ ꯍꯧꯖꯤꯛꯀꯤ ꯂꯩꯔꯤꯕ ꯁꯤꯁꯨ ꯑꯩꯈꯣꯏꯒꯤ ꯆꯩꯊꯥꯔꯣꯟ ꯀꯨꯝꯕꯥꯕꯗ ꯅꯠꯇ꯭ꯔꯒ ꯀꯔꯤ ꯍꯥꯏꯒꯗꯒꯦ, ꯃꯗꯨꯒꯤ ꯗꯤꯛꯁꯅꯥꯔꯤꯗ ꯅꯠꯇ꯭ꯔꯒ ꯃꯗꯨꯒꯤ ꯄꯨꯌꯥ ꯑꯗꯨꯗ ꯑꯃꯨꯛ ꯏꯍꯧꯔꯒꯗ꯭ꯔꯥ, ꯃꯅꯤꯄꯨꯔꯗ ꯍꯟꯗꯛ ꯊꯣꯛꯏꯕ ꯊꯧꯗꯣꯛꯁꯦ ꯍꯥꯏꯕꯁꯤ ꯉꯁꯤꯗꯒꯤ ꯑꯩꯈꯣꯏꯅ ꯂꯩꯈꯤꯗ꯭ꯔꯕ ꯃꯇꯨꯡ ꯆꯍꯤ 50 ꯑꯣꯏꯕ ꯌꯥꯏ, 30 ꯑꯣꯏꯕ ꯌꯥꯏ, ꯃꯗꯨꯒꯤ ꯃꯇꯨꯡꯗꯗꯤ ꯃꯇꯝꯗꯨꯗ ꯂꯩꯕ ꯁꯨꯔꯣꯟ ꯑꯃꯨꯛ ꯉꯥꯡꯅꯍꯧꯗꯣꯏꯅꯤ꯫ ꯑꯩꯈꯣꯏꯅ ꯍꯧꯖꯤꯛ ꯉꯥꯡꯅꯔꯤꯕ ꯁꯨꯃꯥꯏꯅ꯫ ꯑꯗꯨꯅ ꯃꯤꯑꯣꯏꯕꯒꯤ ꯄꯨꯟꯁꯤꯁꯤꯗꯤ ꯑꯣꯃꯣꯔ ꯅꯠꯇꯦ꯫ ꯑꯗꯨ ꯌꯥꯝꯕꯗ ꯑꯩꯈꯣꯏ ꯃꯤꯑꯣꯏꯕꯒꯤ ꯂꯥꯏꯐ ꯁ꯭ꯄꯥꯟꯁꯦ ꯆꯍꯤ 100 ꯑꯗꯨꯝ ꯄꯥꯟꯅꯕꯗꯨꯅꯤ꯫ ꯑꯗꯨꯅ ꯑꯩꯈꯣꯏꯅ ꯆꯍꯤ 100 ꯄꯥꯟꯅꯕꯁꯦ ꯀꯩꯁꯨ ꯑꯣꯏꯗꯧ ꯃꯥꯟꯗꯦ꯫ ꯆꯥꯔꯤꯕ ꯆꯤꯟꯖꯥꯛ, ꯇꯧꯔꯤꯕ ꯈꯣꯠꯂꯤꯕ ꯃꯌꯥꯝꯁꯤꯅ ꯇꯧꯔꯀꯥꯟꯗ ꯑꯩꯈꯣꯏ 70, 80ꯒ ꯄꯨꯟꯁꯤꯕ ꯀꯥꯏꯁꯤ ꯈꯔ ꯋꯥꯅ ꯊꯣꯛꯀꯗ꯭ꯔꯥ ꯑꯗꯨꯕꯨ ꯈꯪꯗꯦ꯫ ꯍꯧꯖꯤꯛ ꯑꯍꯩ ꯑꯍꯩꯕ ꯃꯌꯥꯝ ꯂꯩꯔꯦ, ꯁꯥꯏꯟꯇꯤꯁ ꯃꯌꯥꯝ ꯄ꯭ꯔꯤꯊꯤꯕꯤꯗ꯫ ꯑꯉꯥꯡꯁꯤ ꯃꯃꯥꯒꯤ ꯀꯩꯅꯣꯗꯕꯨ ꯄꯤꯕꯨꯛꯅꯨꯡꯗ ꯃꯤꯔꯣꯜꯍꯟꯗꯅ ꯇꯦꯁ ꯇ꯭ꯌꯨꯕ ꯄꯨꯊꯣꯛꯇꯅ, ꯇꯦꯁ ꯇ꯭ꯌꯨꯕ ꯕꯦꯕꯤ ꯄꯨꯊꯣꯛꯇꯅ, ꯇꯣꯉꯥꯟ ꯇꯣꯉꯥꯟꯕ ꯃꯌꯥꯝ ꯑꯃ ꯄꯨꯊꯣꯛꯄ ꯉꯝꯅꯕꯒꯤ ꯍ꯭ꯌꯨꯃꯦꯟꯁꯤꯕꯨ ꯄꯨꯊꯣꯛꯄ ꯉꯝꯕꯒꯤ ꯑꯗꯨꯝꯕ ꯄꯣꯠ ꯂꯩꯕꯅꯤ꯫ ꯑꯗꯨꯅ ꯃꯤꯑꯣꯏꯕꯒꯤ ꯆꯍꯤꯁꯤ ꯁꯥꯡꯅꯒ ꯄꯨꯟꯁꯤꯍꯟꯅꯕ ꯉꯝꯃꯛꯀꯗ꯭ꯔꯥ? ꯇꯣꯉꯥꯟ ꯇꯣꯉꯥꯟꯕ ꯊꯤꯖꯤꯟꯕ ꯀꯥꯡꯕꯨ ꯃꯌꯥꯝ ꯑꯃ ꯂꯩꯕꯅꯤꯅ꯫ ꯑꯗꯨꯅ ꯁ꯭ꯋꯥꯏꯁꯤꯗ ꯌꯥꯎꯔꯤꯗꯨꯅꯤ꯫ ꯑꯗꯨꯅ ꯃꯤꯑꯣꯏꯕꯁꯤꯗ ꯁꯤꯗ ꯇꯧꯅꯔꯤꯕ ꯃꯌꯥꯝꯁꯤꯅꯤ꯫ ꯑꯗꯨꯅ ꯑꯩꯈꯣꯏ ꯂꯩꯇ ꯂꯥꯏꯔꯅ ꯃꯌꯥꯝꯅ ꯄꯠ ꯇꯠꯉꯩꯒꯤ ꯂꯩꯖꯕ, ꯏꯅꯥꯛ ꯈꯨꯟꯕꯅ ꯑꯗꯨꯝ ꯅꯨꯡꯉꯥꯏꯅ ꯂꯩꯕ ꯑꯗꯨꯒꯨꯝꯕ ꯁꯣꯁꯥꯏꯇꯤ ꯑꯃ ꯃꯅꯤꯄꯨꯔꯗ ꯂꯩꯁꯤꯅꯤ꯫ ꯑꯗꯨꯅ ꯍꯟꯗꯛ ꯇꯥꯍꯩꯗꯕ ꯎꯍꯩꯗꯕ ꯊꯧꯗꯣꯛ ꯋꯥꯊꯣꯛ ꯃꯌꯥꯝ ꯑꯃ ꯊꯣꯛꯂꯛꯄꯅꯤ꯫ ꯑꯗꯨꯅꯤ ꯅꯈꯣꯡꯒꯗꯣ ꯈꯞꯇꯅ ꯌꯥꯝꯅ ꯗꯥꯟꯁ ꯇꯧꯈ꯭ꯔꯦꯅꯦ꯫ ꯍꯟꯗꯛꯇꯤ ꯃꯤꯡ ꯂꯥꯎꯊꯣꯛꯄꯁꯤꯗ ꯌꯥꯎꯔꯤꯕꯁꯤꯗꯤ ꯃꯃꯥꯡꯒꯤ ꯁꯔꯀꯥꯔꯗ ꯇꯥꯏꯅꯕ ꯅꯨꯡꯉꯥꯏꯗꯧ ꯃꯥꯟꯗꯦ ꯍꯥꯏꯅ ꯍꯥꯏꯗꯨꯅꯤ꯫ ꯌꯥꯝ ꯐꯖꯕ, ꯁꯤꯗꯤ ꯑꯩꯈꯣꯏꯅ ꯑꯦꯛꯁꯄ꯭ꯂꯦꯟ ꯇꯧꯗ꯭ꯔꯒꯁꯨ ꯈꯪꯉꯕ ꯋꯥꯐꯝꯅꯤꯅ ꯑꯦꯛꯁꯄ꯭ꯂꯦꯟ ꯇꯧꯖꯔꯔꯣꯏ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ ꯑꯁ ꯂꯣꯏꯔꯦ ꯍꯥꯏꯕꯗꯨꯅꯤ꯫ ꯑꯗꯨꯗ ꯍꯧꯖꯤꯛꯁꯤ ꯉꯁꯥꯏꯗꯨꯒ ꯈꯤꯇꯪ ꯔꯤꯂꯦꯇꯦꯠ ꯑꯣꯏꯗꯣꯏꯅꯤ꯫ ꯑꯃꯒ ꯑꯃꯒ ꯊꯥꯖꯅꯔꯛꯇꯕꯒꯤ ꯃꯑꯣꯡꯗꯨꯅꯤ꯫ ꯑꯗꯩꯗ ꯑꯍꯜ ꯑꯣꯏꯁꯤꯜꯂꯛꯇꯕꯒꯤ ꯁꯤꯟꯅꯦ꯫ ꯁꯤꯗ ꯃꯇꯩ ꯃꯅꯥꯎ, ꯑꯗꯩꯗ ꯅꯨꯄꯤꯁꯤꯅ ꯍꯥꯏ, "ꯉꯁꯤꯗꯒꯤ ꯅꯨꯄꯥ ꯅꯪ ꯆꯠꯊꯣꯛꯄ ꯌꯥꯔꯣꯏ, ꯆꯤꯡꯅꯩ" ꯍꯥꯏꯅ ꯍꯥꯏꯕꯅꯤ꯫ ꯑꯗ ꯑꯃꯨꯛ ꯅꯨꯄꯥꯁꯤꯅ ꯍꯥꯏꯔꯛꯑꯦ, "ꯑꯩ ꯅꯪꯕꯨ ꯆꯤꯡꯅꯩ, ꯍꯅꯨꯊꯪꯗ ꯋꯥꯈꯜ ꯃꯥꯡꯅꯒꯨꯝꯁꯦ, ꯑꯩꯁꯨ ꯅꯪꯕꯨ ꯆꯤꯡꯅꯩ" ꯍꯥꯏꯗꯅ ꯃꯌꯥꯝ ꯆꯤꯡꯅꯔꯛꯄꯒꯤ ꯋꯥꯐꯝꯅꯤ꯫ ꯑꯗꯨ ꯇꯧꯅꯩ ꯃꯌꯥꯝꯁꯤꯗꯩꯗ ꯀꯅꯥꯅ ꯀꯔꯤ ꯇꯧꯔꯝꯒꯗꯒꯦ ꯀꯥꯏꯅ ꯉꯁꯥꯏꯗꯨ ꯆꯠꯄ ꯌꯥꯔꯣꯏ ꯀꯥꯏꯅ ꯊꯤꯡꯉꯛꯏꯁꯤꯅꯤ꯫ ꯃꯃꯥꯡꯗ ꯇꯧꯈꯤꯕ ꯗꯥꯟꯁ ꯇꯧꯕ ꯗꯥꯟꯁꯔ ꯀꯅꯥꯅꯣ ꯀꯥꯏꯅ ꯍꯥꯏꯅꯔꯤꯕ ꯃꯌꯥꯝꯗꯣ꯫ ꯑꯗꯨꯅ ꯉꯁꯤꯗꯒꯤ ꯅꯨꯄꯥ ꯅꯪ ꯆꯠꯊꯣꯛꯄ ꯌꯥꯔꯣꯏ, ꯆꯤꯡꯅꯩ ꯍꯥꯏꯕꯅꯤ꯫ ꯑꯗꯨ ꯅꯨꯄꯥꯗꯨꯅ ꯑꯃꯨꯛ "ꯑꯩꯁꯨ ꯅꯪꯕꯨ ꯆꯤꯡꯅꯩ" ꯍꯥꯏꯕꯅꯤ꯫ ꯑꯗꯨꯅ ꯍꯅꯨꯊꯪꯗ ꯑꯩꯈꯣꯏꯒꯤ ꯋꯥꯈꯜ ꯃꯥꯡꯅꯒꯨꯝꯁꯦꯅ ꯍꯥꯏꯕꯒꯤ ꯌꯥꯝ ꯐꯖꯕ, ꯁꯤꯁꯨ ꯋꯥꯍꯟꯊꯣꯛ ꯂꯩꯕ ꯑꯗꯨꯝꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯁꯤꯗ ꯑꯩꯈꯣꯏ ꯄꯨꯂꯤꯁ ꯁ꯭ꯇꯦꯁꯟꯅꯤ꯫ ꯄꯨꯂꯤꯁ ꯁ꯭ꯇꯦꯁꯟꯗ ꯑꯩꯈꯣꯏ ꯇꯣꯉꯥꯟꯕ ꯊꯕꯛ ꯈꯔ ꯂꯧꯕꯒꯤ ꯂꯩꯕꯅꯦ꯫ ꯑꯗꯨꯗ ꯐꯣꯝ ꯂꯧꯕꯒꯤ ꯁꯤꯟ ꯑꯃꯅꯤ꯫ ꯐꯣꯝ ꯂꯧꯕ ꯂꯥꯛꯄꯒꯤ, ꯑꯗꯩꯗ ꯉꯁꯥꯏꯒꯤ MLA elected ꯃꯌꯥꯝ ꯑꯗꯨ ꯆꯪꯉꯛꯄꯒꯤ ꯃꯑꯣꯡꯅꯤ꯫ "SIꯒꯤ ꯐꯣꯝꯗꯨ ꯈꯔ ꯄꯤꯈꯣ, ꯑꯩꯅꯅꯦ ꯍꯥꯏꯌꯨ, ꯅꯈꯣꯏ ꯁꯥꯔꯗꯅ" ꯉꯁꯥꯏꯒꯤ ꯄꯨꯂꯤꯁꯀꯤ ꯃꯀꯣꯛ ꯊꯣꯡꯕꯗꯨ ꯑꯗ ꯄꯨꯂꯤꯁꯅ ꯍꯥꯏꯔꯦ, "ꯐ꯭ꯔꯤ ꯀꯔꯞꯁꯟ ꯍꯥꯏꯕꯗꯨꯕꯨ ꯁꯤꯔꯣ? ꯐꯣꯝ ꯂꯧꯕ ꯐꯥꯎ ꯌꯥꯎꯔꯁꯤꯅꯗꯤ ꯂꯣꯏꯕꯗꯅ ꯀꯝꯗꯧꯗꯣꯔꯤꯕꯅ?" ꯐꯣꯝ ꯂꯧꯕꯗ ꯃꯌꯥꯝ ꯀ꯭ꯌꯨ ꯂꯦꯞꯅꯕ ꯈꯣꯠꯅꯕ ꯀꯩ ꯀꯩ ꯇꯧꯕ ꯃꯌꯥꯝ ꯂꯩꯕꯗꯨꯅꯤ꯫ ꯑꯗꯨꯗ ꯉꯁꯥꯏꯒꯤ ꯏꯂꯦꯛꯇꯦꯠꯇꯨꯅ ꯆꯪꯉꯛꯑꯀꯥꯟꯗ, "ꯑꯦ, ꯅꯣꯏ ꯁꯥꯔꯗ ꯍꯥꯏꯌꯨ, ꯁꯤ SIꯒꯤꯗꯣ ꯐꯣꯝ ꯈꯔ ꯄꯤꯈꯣ, ꯑꯩꯒꯤꯅꯤ ꯍꯥꯏꯌꯨ, ꯅꯈꯣꯏ ꯁꯥꯔꯗꯅ" ꯍꯥꯏꯕꯗꯨꯅꯤ꯫ ꯑꯗꯨꯅꯤ ꯉꯁꯥꯏ ꯄꯨꯂꯤꯁꯁꯤꯅ ꯈꯜꯂꯤꯁꯦ, "ꯐ꯭ꯔꯤ ꯀꯔꯞꯁꯟ ꯍꯥꯏꯕꯗꯨꯕꯨ ꯁꯤꯔꯣ? ꯐꯣꯝ ꯂꯧꯕ ꯐꯥꯎ ꯌꯥꯎꯔꯁꯤꯅꯗꯤ ꯂꯣꯏꯕꯗꯅ ꯀꯝꯗꯧꯗꯣꯔꯤꯕꯅ?" ꯑꯗꯨꯅ ꯉꯁꯥꯏ ꯀꯥꯔꯇꯨꯅꯤꯁꯁꯤꯅ ꯊꯦꯡꯅꯔꯝꯃꯅꯤ꯫ ꯐꯣꯝ ꯂꯧꯕ ꯃꯌꯥꯝ ꯀ꯭ꯌꯨ ꯂꯦꯞꯅꯕꯗ ꯏꯂꯦꯛꯇꯦꯠ ꯑꯗꯒꯤ ꯂꯤꯗꯔ ꯃꯌꯥꯝ ꯑꯃ ꯂꯥꯛꯑꯀꯥꯟꯗ, "ꯑꯦ, ꯐꯣꯝꯗꯣ ꯄꯤꯈꯣ" ꯀꯥꯏꯅ ꯀ꯭ꯌꯨꯗꯒ ꯂꯦꯞꯍꯟꯅꯤꯡꯗꯕ ꯃꯥꯒꯤ ꯄ꯭ꯔꯖꯥ ꯍꯥꯏꯇꯥꯔꯦ, ꯀꯦꯟꯗ꯭ꯔꯒꯤ ꯃꯤꯑꯣꯏ ꯑꯗꯨꯝꯕ ꯑꯣꯏꯔꯝꯕ ꯌꯥꯏ꯫ ꯑꯗꯨꯗꯤ ꯐꯨꯝꯃꯒ ꯂꯩꯔꯦ꯫ ꯑꯗꯨꯅꯤ ꯑꯗꯨꯗ ꯕꯦꯁ ꯇꯧꯔꯀꯥꯟꯗꯅꯤ ꯄꯤꯔꯛꯏꯕ ꯀꯥꯔꯇꯨꯟꯁꯤ, ꯌꯦꯛꯂꯛꯏꯕ ꯀꯥꯔꯇꯨꯟꯁꯤ ꯌꯥꯝ ꯐꯖꯕ, ꯁꯤꯁꯨ ꯋꯥꯍꯟꯊꯣꯛ ꯂꯩꯕꯅꯦꯅ ꯊꯝꯖꯒꯦ꯫ ꯃꯊꯪꯗ ꯂꯩꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯗꯨꯅꯤ꯫ ꯑꯗꯩꯗ ꯉꯁꯥꯏꯒꯤ ꯍꯧꯖꯤꯛ ꯏꯁꯨꯁꯤꯗ ꯂꯣꯏ ꯕꯦꯁ ꯇꯧꯔꯛꯑꯦ ꯇꯧꯔꯤꯗ꯫ ꯑꯗ ꯅꯨꯄꯤ ꯃꯆꯥꯁꯤꯅ ꯍꯥꯏꯔꯤ, "ꯏꯃꯥ, ꯃꯟꯇ꯭ꯔꯤꯅ ꯃꯤ ꯄꯩꯁꯥ ꯄꯥꯏꯅꯕ ꯍꯣꯠꯅꯕꯤꯕ ꯀꯩꯁꯨ ꯀꯥꯏꯗꯦ, ꯅꯨꯄꯤꯕꯨ ꯑꯋꯥꯡꯕ ꯊꯥꯛꯇ ꯊꯥꯒꯠꯄꯅꯦꯅ"꯫ ꯍꯧꯖꯤꯛ ꯃꯌꯥꯝ ꯑꯃ ꯂꯩꯗꯨꯅꯤ ꯑꯩꯈꯣꯏ ꯅꯨꯄꯤ ꯃꯆꯥ ꯃꯌꯥꯝ ꯑꯃ ꯌꯨꯝ ꯁꯥꯕꯤꯕ, ꯒꯥꯔꯤ ꯂꯩꯕꯤꯕ, ꯕꯦꯡꯀꯣꯛ ꯇꯨꯔ ꯃꯌꯥꯝ ꯍꯥꯏꯅꯩꯗꯨꯅꯤ꯫ ꯑꯩꯈꯣꯏ ꯆꯨꯝꯕ ꯆꯨꯝꯗꯕ ꯑꯗꯨꯗꯤ ꯑꯩꯈꯣꯏ ꯈꯪꯗ꯭ꯔꯤ꯫ ꯆꯨꯝꯃꯒꯅ ꯑꯆꯨꯝꯕ ꯑꯣꯏꯔꯝꯃꯅꯤ, ꯂꯥꯜꯂꯒꯅ ꯁꯦꯡꯗꯣꯛꯅꯔꯅꯤ꯫ ꯑꯗꯨꯅ ꯍꯧꯖꯤꯛ ꯕꯦꯡꯀꯣꯛ ꯇꯨꯔ ꯀꯔꯤꯒꯤ, ꯑꯗꯒꯤ ꯑꯥꯏꯐꯣꯟ ꯂꯩꯕꯒꯤ, ꯃꯥꯒꯤ ꯇꯧꯔꯤꯕ, ꯃꯥꯅ ꯁꯨꯔꯤꯕ ꯊꯕꯛꯇꯨꯒ ꯃꯥꯒꯤ ꯏꯟꯀꯝꯗꯨꯒ ꯀꯃꯥꯏꯅ ꯇꯧꯅ ꯏꯟꯈꯠꯂꯛꯏꯕ ꯂꯩꯁꯥꯕꯤ ꯃꯌꯥꯝ, ꯃꯧ ꯀꯔꯤ ꯈꯪꯗꯦ, ꯑꯥꯏꯐꯣꯟ ꯄꯥꯏꯔꯤꯁꯤꯅ ꯀꯃꯥꯏꯅ ꯇꯧꯕ ꯀꯥꯏꯅ ꯍꯧꯖꯤꯛꯁꯤ ꯃꯌꯥꯝ ꯑꯃ ꯉꯥꯡꯅꯕ ꯁꯣꯁꯤꯌꯦꯜ ꯃꯦꯗꯤꯌꯥꯗ ꯀꯔꯤꯗ ꯇꯧꯕꯗꯨꯅꯤ꯫ ꯑꯗꯩꯗꯅꯤ ꯍꯟꯗꯛꯀꯤ ꯏꯁꯨꯗ ꯃꯆꯥꯅꯨꯄꯤꯁꯤꯅ ꯃꯃꯥꯗ ꯍꯥꯏꯔꯛꯏꯁꯦ, "ꯏꯃꯥ, ꯃꯟꯇ꯭ꯔꯤꯅ ꯃꯤ ꯄꯩꯁꯥ ꯄꯥꯏꯅꯕ ꯍꯣꯠꯅꯕꯤꯕ ꯀꯩꯁꯨ ꯀꯥꯏꯗꯦ, ꯅꯨꯄꯤꯕꯨ ꯑꯋꯥꯡꯕ ꯊꯥꯛꯇ ꯊꯥꯡꯒꯠꯄꯅꯤ" ꯍꯥꯏꯗꯅ ꯊꯝꯕ ꯋꯥꯐꯝꯒ ꯐꯣꯡꯗꯣꯔꯛꯏꯁꯤ ꯌꯥꯝ ꯐꯖꯕ ꯋꯥꯐꯝꯅꯤ꯫ ꯑꯗꯨꯅ ꯁꯤꯁꯨ ꯌꯥꯝꯅ ꯋꯥꯍꯟꯊꯣꯛ ꯂꯩꯕ ꯀꯥꯔꯇꯨꯟꯅꯤ ꯍꯥꯏꯗꯅ ꯑꯩ ꯊꯝꯖꯒꯦ꯫ ꯑꯗꯨꯒ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯉꯁꯥꯏꯒꯤ ꯁꯤꯁꯨ MLA ꯃꯟꯇ꯭ꯔꯤꯒꯤ ꯍꯟꯗꯛꯀꯤ ꯏꯁꯨꯁꯤꯗ ꯑꯩꯈꯣꯏꯒꯤ MLAꯒꯤ ꯃꯟꯇ꯭ꯔꯤꯒꯤ ꯅꯨꯄꯤꯁꯤꯅ ꯍꯥꯏꯔꯛꯄꯒꯤ ꯁꯤꯟ ꯑꯃꯅꯤ ꯊꯝꯃꯤꯁꯦ꯫ ꯄꯥꯎꯗ ꯌꯥꯎꯈꯤ, ꯆꯥꯎꯈꯠ ꯊꯧꯔꯥꯡꯒꯤ ꯅꯠꯇꯦ, ꯅꯨꯄꯤꯗ ꯍꯦꯡꯉꯣ ꯍꯦꯡꯉꯣ ꯇꯧꯕꯒꯤꯅ ꯍꯧꯖꯤꯛ ꯃꯌꯥꯝ ꯑꯃ ꯍꯥꯏꯅꯕ ꯃꯌꯥꯝꯁꯤꯅꯤ꯫ ꯑꯗꯨꯅ ꯑꯩꯈꯣꯏꯅ ꯁ꯭ꯋꯥꯏꯗꯗꯤ ꯑꯩꯈꯣꯏꯅ ꯑꯗꯨꯝ ꯀꯥ ꯍꯦꯟꯅ ꯑꯩꯈꯣꯏ ꯑꯦꯛꯁꯄ꯭ꯂꯦꯟ ꯇꯧꯗ꯭ꯔꯒꯁꯨ ꯃꯌꯥꯝꯅ ꯈꯥꯏꯅꯕꯗꯨꯅꯤ꯫ ꯑꯗꯨ ꯃꯥꯏ ꯃꯄꯨꯔꯣꯏꯕꯗꯣ ꯄꯥꯎꯗ ꯌꯥꯎꯔꯛꯄꯗꯨꯅꯤ꯫ ꯀꯔꯤꯒꯤꯑꯣ ꯌꯥꯎꯔꯤꯅꯣ? ꯆꯥꯎꯈꯠ ꯊꯧꯔꯥꯡꯒꯤ ꯊꯕꯛ ꯇꯧꯕꯒꯤꯗꯤ ꯅꯠꯇꯕ, ꯑꯩꯈꯣꯏ ꯅꯨꯄꯤ ꯅꯍꯥꯗ ꯍꯦꯡꯉꯣ ꯍꯦꯡꯉꯣ ꯇꯧꯔꯨꯕꯒꯤ ꯌꯥꯎꯔꯛꯄꯅꯤ ꯍꯥꯏꯗꯅ ꯃꯥꯒꯤ ꯅꯨꯄꯤꯗꯨꯅ ꯑꯩꯈꯣꯏ ꯍꯥꯏꯕꯒꯤ ꯁꯤꯟꯗꯨ ꯎꯠꯄ ꯌꯥꯝ ꯐꯖꯕ ꯁꯤꯁꯨ ꯀꯥꯔꯇꯨꯟ ꯑꯃꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯇ꯭ꯋꯤꯁꯗꯦ ꯇꯤꯀꯜ ꯑꯅ, ꯇ꯭ꯋꯤꯁꯗꯦ ꯇꯤꯀꯜꯁꯤꯗ ꯌꯦꯡꯉꯣ, ꯈꯕꯔꯁꯦ ꯄꯥꯔꯒ ꯍꯥꯏꯕꯅꯤ ꯃꯣꯏ ꯃꯁꯦꯟꯁꯦ, ꯈꯨꯟꯖꯥꯁꯤꯡꯁꯦ ꯀꯔꯤ ꯍꯥꯏꯒꯦ? "Now the record of majority and minority has been altered. Can you believe that? Refugees have overtaken the population of indigenous people in many villages." ꯑꯩꯈꯣꯏ ꯍꯟꯗꯛ ꯀꯥꯝꯖꯣꯡꯗꯒ ꯇꯧꯔꯤꯕꯗꯨꯅꯤ꯫ ꯑꯗꯨ ꯂꯩꯔꯤꯕ ꯔꯤꯐ꯭ꯌꯨꯖꯤ ꯃꯌꯥꯝꯁꯤꯡꯁꯤꯅ ꯆꯪꯁꯤꯜꯂꯛꯄ, ꯑꯗꯨ ꯂꯩꯔꯤꯕ ꯏꯟꯗꯤꯖꯤꯅꯁ ꯄꯤꯄꯜꯗꯒꯤ ꯃꯥꯒꯤ ꯃꯦꯖꯣꯔꯤꯇꯤꯁꯤ ꯔꯤꯐ꯭ꯌꯨꯖꯤꯅ ꯍꯦꯟꯒꯠꯂꯛꯄ, ꯑꯗꯨꯒ ꯍꯥꯟꯅꯒꯤ ꯂꯩꯖꯔꯝꯕ ꯏꯟꯗꯤꯖꯤꯅꯁ ꯀꯥꯡꯕꯨꯁꯤꯅ ꯃꯥꯏꯅꯣꯔꯤꯇꯤ ꯇꯥꯔꯛꯄꯒꯤ ꯋꯥꯐꯝꯗꯨꯅꯤ꯫ ꯇꯣꯉꯥꯟ ꯇꯣꯉꯥꯟꯕ ꯑꯩꯈꯣꯏꯒꯤ ꯀꯥꯝꯖꯣꯡꯒꯤ ꯂꯩꯔꯤꯀꯥꯟꯗ, ꯀꯥꯝꯖꯣꯡꯗ ꯅꯠꯇꯦ, ꯆꯨꯔꯥꯆꯥꯟꯄꯨꯔ ꯗꯤꯁꯇ꯭ꯔꯤꯛꯇ ꯀꯔꯤꯗ ꯃꯌꯥꯝ ꯑꯃ ꯇꯣꯉꯥꯟ ꯇꯣꯉꯥꯟꯕ ꯖꯒꯥꯁꯤꯡꯗ ꯃꯤꯇꯣꯞ ꯃꯤꯌꯥꯟꯆꯥꯁꯤꯡ ꯍꯥꯏꯖꯤꯜꯂꯛꯄꯒꯤ ꯄꯣꯠ ꯃꯌꯥꯝ ꯑꯃ ꯂꯩꯈꯤꯕ ꯄꯣꯠꯇꯨꯅꯤ꯫ ꯑꯗꯨꯒꯤ ꯕꯦꯁꯇꯨꯗ ꯌꯨꯝꯐꯝ ꯑꯣꯏꯔꯒꯅꯤ꯫ ꯑꯗꯨꯅ ꯍꯟꯗꯛ ꯀꯥꯝꯖꯣꯡꯗ ꯂꯩꯗꯨꯅꯤ, ꯚꯤꯂꯦꯖ ꯑꯃꯒꯤ ꯑꯩꯈꯣꯏꯒꯤ ꯃꯤ 115 ꯂꯩꯖꯕꯗꯨ ꯔꯤꯐ꯭ꯌꯨꯖꯤꯅ 320 ꯂꯣꯝ ꯂꯩꯁꯜꯂꯛꯑꯦ ꯍꯥꯏꯗꯅ ꯈꯨꯟꯒꯤ ꯅꯤꯡꯊꯧꯁꯤꯡꯅ ꯍꯧꯖꯤꯛ ꯃꯅꯤꯄꯨꯔ ꯂꯩꯉꯥꯛꯇ, ꯑꯗꯒꯤ ꯑꯃꯤꯠ ꯁꯥꯍꯗ ꯃꯌꯥꯝ ꯑꯃ ꯆꯦ ꯏꯔꯒ ꯄꯤꯔꯤꯕꯁꯤꯅꯤ꯫ ꯑꯗꯨꯅ ꯃꯣꯏꯁꯦ ꯍꯣꯟꯗꯣꯛꯀꯦꯒ ꯍꯣꯟꯗꯣꯛꯄꯤꯈ꯭ꯔꯣ, ꯅꯠꯇ꯭ꯔꯒ ꯃꯐꯝ ꯑꯃꯗ ꯃꯣꯏꯗꯤ ꯑꯩꯈꯣꯏꯒꯤ ꯗꯤꯄꯣꯔꯠ ꯇꯧꯒꯦꯒ ꯇꯧꯕꯤꯈ꯭ꯔꯣ, ꯅꯠꯇ꯭ꯔꯒ ꯖꯒꯥ ꯑꯃ ꯍꯣꯡꯗꯣꯛꯄꯤꯔꯒꯦꯔꯥ, ꯑꯗꯨ ꯍꯣꯡꯗꯣꯛ ꯍꯥꯏꯗꯅ ꯍꯧꯖꯤꯛ ꯈꯨꯜꯒꯤ ꯅꯤꯡꯊꯧꯁꯤꯡꯅ, ꯂꯤꯗꯔꯁꯤꯡꯅꯒ ꯍꯥꯏꯔꯤꯕ ꯋꯥꯐꯝꯁꯤꯅꯤ꯫ ꯑꯗꯨꯅꯤ ꯕꯦꯁ ꯇꯧꯔꯀꯥꯟꯗ ꯍꯥꯏꯔꯛꯏꯁꯦ, "Now the record of majority and minority has been altered", change ꯇꯧꯔꯦ꯫ "Can you believe that?" ꯅꯪ ꯊꯥꯖꯕ꯭ꯔꯥ? "Refugees have overtaken the population of indigenous people in many villages." ꯇꯣꯉꯥꯟ ꯇꯣꯉꯥꯟꯕ ꯚꯤꯂꯦꯖꯁꯤꯡꯗ ꯔꯤꯐ꯭ꯌꯨꯖꯤꯁꯤꯡꯁꯤꯅ ꯍꯥꯟꯅ ꯂꯩꯔꯝꯕ ꯏꯟꯗꯤꯖꯤꯅꯁ ꯄꯤꯄꯜꯒꯤ ꯃꯥꯒꯤ ꯂꯩꯖꯔꯤꯕ ꯄꯣꯄꯨꯂꯦꯁꯟꯗꯨꯗꯒꯤ ꯍꯦꯟꯒꯠꯈꯤꯕꯒꯤ ꯋꯥꯗꯨ ꯅꯪ ꯊꯥꯖꯕ꯭ꯔꯥ ꯍꯥꯏꯗꯅ ꯋꯥꯔꯤ ꯁꯥꯟꯅꯕꯒꯤ ꯑꯗꯨꯝꯕ ꯁꯤꯟ ꯑꯃꯅꯤ ꯑꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.